ꯌꯥꯔꯦ꯫ ꯑꯣꯛꯇꯣꯕꯔ 16, 2020ꯁꯤ ꯃꯅꯤꯄꯨꯔꯒꯤ ꯊꯤꯌꯦꯇꯔꯒꯤ ꯂꯝꯗ ꯌꯥꯝꯅ ꯁꯛꯅꯥꯏꯔꯕ ꯑꯩꯈꯣꯏ ꯑꯣꯖꯥ ꯋꯥꯔꯦꯞꯄꯟꯅꯕ ꯄꯗ꯭ꯃꯁ꯭ꯔꯤ ꯑꯣꯖꯥꯁꯤ ꯃꯥꯒꯤ ꯆꯍꯤ 80 ꯁꯨꯕꯒꯤ ꯑꯩꯈꯣꯏꯒꯤ ꯊꯤꯌꯦꯇꯔꯒꯤ ꯂꯝꯗ ꯃꯥꯅ ꯁꯨꯃꯥꯡ ꯂꯤꯂꯥꯒꯤ ꯃꯔꯝꯗ ꯀꯠꯊꯣꯛꯄꯤꯔꯛꯄꯒ ꯂꯣꯏꯅꯅ ꯃꯥꯒꯤ ꯁꯥꯇ꯭ꯔ ꯁꯥꯇ꯭ꯔꯤꯁꯤꯡ ꯑꯩꯈꯣꯏ ꯃꯌꯥꯝ ꯄꯨꯟꯁꯤꯟꯖꯔꯀꯥꯟꯗ ꯊꯤꯌꯦꯇꯔꯒꯤ ꯁꯨꯃꯥꯡ ꯂꯤꯂꯥꯒꯤ ꯂꯩꯖꯔꯤꯕ ꯑꯩꯈꯣꯏ ꯃꯌꯥꯝꯁꯤꯅ ꯏꯕꯣꯌꯥꯏꯃ ꯁꯨꯃꯥꯡ ꯂꯤꯂꯥ ꯁꯪꯂꯦꯟꯁꯤꯗ, ꯑꯩꯈꯣꯏ ꯏꯕꯣꯌꯥꯏꯃ ꯁꯨꯃꯥꯡ ꯂꯤꯂꯥ ꯁꯪꯂꯦꯟꯁꯤꯗ ꯑꯩꯈꯣꯏ ꯀꯩꯅꯣ ꯇꯧꯖꯔꯤ, ꯑꯩꯈꯣꯏꯒꯤ ꯃꯥꯒꯤ ꯕꯥꯔꯗꯦ ꯁꯦꯂꯦꯕ꯭ꯔꯦꯁꯟ ꯄꯥꯡꯊꯣꯛꯅꯕꯒꯤꯗꯃꯛ ꯊꯧꯔꯥꯡ ꯇꯧꯔꯤ꯫ ꯇꯧꯗꯣꯔꯤꯕ ꯕꯥꯔꯗꯦ ꯁꯦꯂꯦꯕ꯭ꯔꯦꯁꯟꯁꯤ ꯅꯨꯡꯊꯤꯟꯒꯤ ꯄꯨꯡ 1 ꯇꯥꯔꯀꯥꯟꯗ, ꯅꯨꯡꯊꯤꯟꯒꯤ ꯄꯨꯡ 1 ꯍꯦꯛ ꯇꯥꯕ ꯃꯇꯝꯗ ꯑꯩꯈꯣꯏ ꯍꯧꯒꯗꯣꯏꯅꯤ꯫ ꯑꯗꯨꯗ ꯂꯤꯂꯥꯁꯤ ꯃꯈꯜ ꯃꯈꯥ, ꯆꯍꯤ ꯑꯃꯒꯤ ꯃꯅꯨꯡꯗ ꯂꯤꯂꯥ ꯇꯔꯨꯛ ꯅꯟ ꯁ꯭ꯇꯣꯞꯇ ꯄꯨꯊꯣꯛꯄ ꯉꯝꯕ ꯗꯤꯔꯦꯛꯇꯔ ꯑꯃ ꯍꯥꯏꯇꯥꯔꯒꯗꯤ ꯑꯣꯖꯥ ꯅꯕ ꯋꯥꯔꯦꯞꯄ ꯅꯠꯇꯗꯤ ꯂꯩꯇ꯭ꯔꯦ꯫ ꯀꯨꯝꯁꯤꯒꯤ ꯀꯣꯔꯣꯅꯥꯒꯤ ꯌꯥꯝꯅ ꯆꯤꯔꯕ ꯇꯥꯟꯖꯥ ꯍꯥꯏꯇꯥꯔꯦꯀꯣ, ꯀꯅꯥꯁꯨ ꯊꯣꯛꯅꯗ꯭ꯔꯕ ꯃꯇꯝꯁꯤꯗ ꯑꯣꯖꯥꯁꯤꯅ ꯊꯥ ꯑꯃ ꯋꯥꯛꯁꯣꯞ ꯇꯧꯔꯀꯥꯟꯗ ꯑꯩꯈꯣꯏ ꯂꯤꯂꯥ ꯃꯈꯜ ꯃꯈꯜ ꯄꯨꯊꯣꯛꯑꯦ꯫ ꯂꯤꯂꯥ ꯃꯈꯜ ꯃꯈꯜꯁꯤ ꯀꯩ ꯀꯩ ꯂꯤꯂꯥ ꯄꯨꯊꯣꯛꯈ꯭ꯔꯒꯦꯕꯨ, ꯑꯩꯈꯣꯏꯒꯤ ꯀꯕꯨꯏ ꯀꯩꯑꯣꯏꯕ ꯂꯤꯂꯥ ꯄꯨꯊꯣꯛꯈ꯭ꯔꯦ, ꯅꯤꯉꯣꯜ ꯆꯥꯛꯀꯧꯕ ꯂꯤꯂꯥ ꯄꯨꯊꯣꯛꯈ꯭ꯔꯦ, ꯑꯗꯒꯤ ꯑꯩꯈꯣꯏ ꯏ ꯃꯔꯤ ꯄꯨꯊꯣꯛꯈ꯭ꯔꯦ, ꯑꯗꯩ ꯚꯒꯕꯠ ꯖꯨꯒꯝ ꯄꯨꯊꯣꯛꯑꯦ, ꯑꯗꯒꯤꯗꯤ ꯃꯣꯏꯔꯥꯡ ꯄ꯭ꯔꯕ ꯑꯍꯨꯝ ꯄꯨꯊꯣꯛꯑꯦ꯫ ꯑꯗꯨꯅ ꯑꯁꯨꯝꯕ ꯑꯣꯖꯥꯁꯤ ꯂꯩꯕꯅ ꯃꯔꯝ ꯑꯣꯏꯔꯒ ꯃꯅꯤꯄꯨꯔꯒꯤ ꯊꯤꯌꯦꯇꯔꯒꯤ ꯂꯝꯗ ꯌꯥꯝꯅ ꯑꯩꯈꯣꯏꯒꯤ ꯃꯅꯤꯄꯨꯔꯁꯤ ꯑꯥꯔꯠ ꯑꯦꯟ ꯀꯜꯆꯔꯅ ꯃꯁꯛ ꯇꯥꯛꯏ, ꯁ꯭ꯄꯣꯔꯠꯅ ꯃꯁꯛ ꯇꯥꯛꯏ ꯍꯥꯏꯕꯁꯤꯗ ꯑꯥꯔꯠꯀꯤ ꯂꯝꯕꯤꯁꯤꯗ 100%ꯁꯤ ꯑꯣꯖꯥꯅ ꯑꯩꯈꯣꯏꯒꯤ ꯉꯥꯛꯈꯠꯄꯤꯗꯨꯅ ꯊꯤꯌꯦꯇꯔ ꯇꯧꯖꯔꯤꯕ ꯊꯤꯌꯦꯇꯔ ꯋꯥꯔꯀꯔ ꯃꯌꯥꯝ ꯄꯨꯝꯅꯃꯛ, ꯁꯨꯃꯥꯡ ꯂꯤꯂꯥꯒꯤ ꯂꯤꯂꯥꯔꯣꯜ ꯄꯨꯝꯅꯃꯛꯁꯤꯡꯁꯦ ꯑꯩꯈꯣꯏ ꯆꯠꯄ ꯉꯝꯖꯔꯤꯕꯅꯤ꯫ ꯑꯗꯨꯅ ꯑꯣꯖꯥ ꯂꯩꯕꯒꯤ ꯃꯈꯥ ꯄꯣꯟꯅ ꯁꯥꯇ꯭ꯔ ꯃꯌꯥꯝ ꯊꯣꯛꯏꯕꯅꯦꯅ ꯍꯔꯥꯎꯖꯗꯅ ꯉꯁꯤꯗꯤ ꯊꯤꯌꯦꯇꯔꯒꯤ ꯂꯝꯗ ꯃꯅꯤꯄꯨꯔꯒꯤ ꯆꯤꯐ ꯃꯤꯅꯤꯁꯇꯔꯅ ꯊꯤꯌꯦꯇꯔ ꯇꯧꯕ, ꯑꯗꯒꯤꯗꯤ ꯑꯥꯔꯇꯤꯁ ꯃꯌꯥꯝ ꯄꯨꯝꯅꯃꯛꯁꯤꯗꯩꯗ ꯑꯩꯈꯣꯏꯁꯦ, ꯑꯩꯈꯣꯏ ꯃꯌꯥꯝꯗ ꯏꯀꯥꯏ ꯈꯨꯝꯅꯕ ꯎꯠꯄꯤꯔꯛꯄꯒ ꯂꯣꯏꯅꯅ ꯍꯛꯁꯦꯜꯒꯤ ꯀꯥꯔꯗ ꯑꯥꯔꯇꯤꯁꯀꯤ ꯄꯤꯕꯤꯔꯛꯀꯗꯣꯏꯕ, ꯑꯗꯒꯤꯗꯤ ꯀꯔꯤ ꯀꯔꯤ ꯑꯩꯈꯣꯏꯒꯤ ꯒ꯭ꯔꯥꯟ ꯄꯤꯕꯤꯔꯛꯀꯗꯣꯏꯕ, ꯐꯦꯁꯇꯤꯚꯦꯜ ꯒ꯭ꯔꯥꯟ ꯄꯤꯕꯤꯔꯛꯀꯗꯣꯏꯕ, ꯄꯦꯟꯁꯤꯟ ꯄꯤꯕꯤꯔꯛꯀꯗꯣꯏꯕ ꯄꯨꯝꯅꯃꯛꯁꯤꯡꯁꯤ ꯎꯔꯨ ꯃꯇꯝꯗ, ꯑꯣꯖꯥ ꯏꯕꯨꯡꯉꯣ, ꯅꯣꯏ ꯂꯩꯔꯝꯕꯒꯤ ꯃꯄꯥꯟꯗꯒꯤ ꯑꯩꯈꯣꯏ ꯃꯌꯥꯝ ꯑꯥꯔꯇꯤꯁꯁꯤꯡꯁꯤ ꯆꯥꯎꯈꯠꯀꯗꯣꯏꯅꯤꯀꯣ, ꯑꯩꯈꯣꯏꯒꯤ ꯄꯨꯟꯁꯤ ꯁꯥꯡꯒꯗꯣꯏꯅꯤꯀꯣ, ꯑꯥꯔꯠ ꯇꯧꯕ ꯃꯌꯥꯝꯁꯦ ꯑꯩꯈꯣꯏ ꯉꯁꯤꯗꯤ ꯑꯩꯈꯣꯏꯗ ꯒ꯭ꯔꯦꯇꯤꯆꯨꯠ ꯑꯃ ꯊꯝꯕꯤꯔꯛꯏꯅꯤꯀꯣ ꯍꯥꯏꯕꯁꯤ ꯈꯜꯂꯨ ꯃꯇꯝꯗ, ꯑꯣꯖꯥ ꯒꯨꯔꯨꯁꯦ ꯂꯦꯝꯅ ꯃꯥꯡꯍꯟꯕ ꯐꯠꯇꯦ꯫ ꯆꯍꯤ 80 ꯂꯤꯂꯥ ꯇꯧꯔꯕ ꯄꯨꯔꯅꯤꯃꯥ 100ꯔꯛꯁꯦ ꯄꯨꯔꯅꯤꯃꯥꯁꯦ ꯆꯍꯤ 80 ꯁꯨꯕ ꯍꯥꯏꯁꯦ ꯄꯨꯔꯅꯤꯃꯥ 1000 ꯎꯔꯕꯅꯦꯕ꯫ ꯄꯨꯔꯅꯤꯃꯥ ꯍꯥꯏꯕ ꯄꯨꯔꯅꯤꯃꯥ ꯃꯥꯏ ꯄꯥꯛꯄꯒꯤ ꯊꯥ ꯑꯃ ꯅꯨꯃꯤꯠꯁꯦ꯫ ꯑꯗꯨꯅ ꯑꯁꯤꯒꯨꯝꯕ ꯑꯣꯖꯥꯁꯤꯒ ꯆꯞ ꯆꯥꯕ ꯊꯥ, ꯄꯨꯔꯅꯤꯃꯥ ꯊꯥ 1000 ꯎꯕꯒꯤ ꯇꯥꯟꯖꯥꯁꯦ ꯑꯩꯈꯣꯏ ꯃꯥꯡꯍꯟꯐꯝ ꯊꯣꯛꯇꯦ꯫ ꯃꯔꯝ ꯑꯗꯨꯅ ꯑꯩꯈꯣꯏ ꯈꯨꯗꯤꯡꯃꯛ, ꯅꯍꯥ ꯑꯣꯏꯔꯤꯕ ꯑꯩꯈꯣꯏ ꯈꯨꯗꯤꯡꯃꯛꯁꯦ ꯆꯍꯤ 80 ꯐꯥꯎ ꯂꯩꯔꯀꯥꯟꯗ, ꯆꯍꯤ 80ꯗ ꯄꯥꯂꯣꯟ ꯇꯧꯔꯒ ꯏꯁꯥ ꯌꯥꯎꯒꯗꯕꯅꯤ, ꯆꯍꯤ 100ꯗ ꯑꯃꯨꯛ ꯇꯧꯒꯗꯕꯅꯤ꯫ ꯑꯥꯔꯇꯤꯁ ꯑꯩꯈꯣꯏꯁꯦ ꯂꯝꯒꯤꯟ ꯂꯝꯈꯥꯡꯗ ꯁꯤꯕ ꯌꯥꯗꯦ, ꯆꯍꯤ 100ꯒꯤ ꯃꯊꯛꯇ ꯄꯨꯟꯁꯤꯔꯒ ꯍꯤꯡꯒꯗꯕꯅꯤ꯫ ꯃꯁꯤꯒꯤ ꯄꯥꯟꯗꯝ ꯑꯣꯏꯅ ꯑꯍꯥꯟꯕ ꯑꯩꯈꯣꯏꯅ ꯊꯝꯖꯔꯤꯕꯁꯤ ꯑꯩꯈꯣꯏꯒꯤ ꯀꯔꯤ ꯍꯥꯏꯇꯥꯔꯦ, ꯄꯥꯟꯗꯝ ꯑꯣꯏꯅ ꯊꯝꯖꯔꯤꯕꯁꯤ ꯑꯣꯖꯥ ꯅꯕ ꯋꯥꯔꯦꯞꯄꯒꯤꯁꯤꯅꯤ꯫ ꯁꯤꯗ ꯂꯩꯔꯤꯕ ꯄꯨꯝꯅꯃꯛꯁꯤꯁꯦ ꯑꯩꯈꯣꯏꯒꯤ ꯃꯥꯒꯤ ꯁꯥꯇ꯭ꯔ ꯁꯥꯇ꯭ꯔꯤꯒꯁꯦ ꯉꯥꯛꯇꯅꯤ ꯂꯩꯔꯤꯁꯤꯡꯁꯦ꯫ ꯑꯗꯨꯅ ꯍꯧꯖꯤꯛ ꯐꯥꯎꯁꯤ ꯊꯦꯡꯉꯦ, ꯊꯦꯡꯉꯁꯨ ꯑꯩꯈꯣꯏꯅ SOP ꯉꯥꯛꯅ ꯑꯩꯈꯣꯏ ꯃꯌꯥꯝꯅ ꯑꯦꯔꯦꯟꯖꯃꯦꯟ ꯇꯧꯖꯗꯅ ꯈꯣꯠꯆꯗꯅ ꯑꯩꯈꯣꯏ ꯍꯧꯖꯤꯛ ꯂꯩꯔꯤ꯫ ꯏꯕꯣꯌꯥꯏꯃ ꯁꯨꯃꯥꯡ ꯂꯤꯂꯥ ꯁꯪꯂꯦꯟꯅꯦ ꯍꯧꯖꯤꯛ ꯑꯩꯈꯣꯏꯅ ꯇꯧꯖꯔꯤꯁꯦ꯫ ꯍꯌꯦꯡ ꯅꯨꯡꯊꯤꯟꯒꯤ ꯄꯨꯡ 1 ꯇꯥꯕꯗꯒꯤ ꯖꯁ ꯍꯧꯔꯀꯥꯟꯗ ꯄꯨꯡ 5 ꯇꯥꯐꯥꯎ ꯆꯠꯊꯖꯒꯅꯤ꯫ ꯂꯣꯏꯁꯤꯜꯂꯛꯄ ꯃꯇꯝꯗ ꯐꯖꯕ ꯑꯥꯔꯇꯤꯁ ꯃꯌꯥꯝꯅ ꯃꯥꯏ ꯃꯥꯏ ꯐꯨꯔꯤꯠꯈꯥꯎꯗꯒꯤ ꯄꯨꯊꯣꯛꯅꯔꯒ ꯀꯅꯥꯝꯇꯒꯤ ꯃꯔꯟ ꯌꯥꯎꯗꯅ ꯑꯩꯈꯣꯏ ꯑꯩꯈꯣꯏꯗꯒꯤ ꯏꯔꯟꯗꯅ ꯑꯣꯖꯥꯒꯤ ꯃꯐꯝꯗ ꯀꯠꯆꯗꯕ ꯌꯥꯗꯦ ꯍꯥꯏꯗꯅ ꯇꯧꯕ ꯆꯥꯛꯂꯦꯟ ꯑꯃꯁꯨ ꯁꯤꯜꯂꯤ꯫ ꯃꯁꯤꯁꯨ ꯑꯩꯈꯣꯏ ꯃꯌꯥꯝ ꯌꯥꯎꯃꯤꯟꯅꯁꯤ꯫ ꯑꯗꯨꯅ ꯕꯥꯔꯇꯣꯟ ꯐꯪꯕꯤꯕ ꯃꯌꯥꯝ ꯄꯨꯝꯅꯃꯛ ꯂꯥꯛꯄꯤꯗꯅ ꯍꯌꯦꯡ ꯎꯠꯀꯗꯧꯔꯤꯕ ꯑꯣꯖꯥꯒꯤ ꯆꯍꯤ ꯑꯃꯗ ꯄꯨꯊꯣꯛꯄ ꯂꯤꯂꯥ ꯄꯨꯝꯅꯃꯛ ꯑꯃꯁꯨꯡ ꯑꯣꯖꯥꯒꯤ ꯆꯍꯤ 80 ꯁꯨꯔꯛꯄꯒꯤ ꯆꯞ ꯆꯥꯕ ꯁꯥꯇ꯭ꯔ ꯁꯥꯇ꯭ꯔꯤꯁꯤꯡꯅ ꯃꯉꯣꯟꯗ ꯈꯨꯗꯣꯜ ꯇꯝꯖꯕ, ꯂꯣꯏꯅꯅ ꯑꯩꯈꯣꯏꯒꯤ ꯃꯉꯣꯟꯗ ꯀꯠꯆꯒꯗꯕ ꯄ꯭ꯔꯖꯦꯟꯇꯦꯁꯟ ꯃꯌꯥꯝꯁꯤꯡꯁꯦ ꯑꯩꯈꯣꯏ ꯃꯌꯥꯝ ꯌꯦꯡꯃꯤꯟꯅꯔꯀꯥꯟꯗ ꯊꯤꯌꯦꯇꯔꯒꯤ ꯗꯤꯔꯦꯛꯇꯔ ꯑꯃꯗ ꯀꯌꯥ ꯌꯥꯝꯅ ꯃꯥꯒꯤ ꯑꯣꯖꯥꯁꯤꯡꯅ, ꯃꯥꯒꯤ ꯁꯥꯇ꯭ꯔꯁꯤꯡꯅ ꯃꯥꯕꯨ ꯅꯨꯡꯁꯤꯕꯤꯕꯒꯦ ꯍꯥꯏꯕꯁꯦ ꯈꯪꯕꯤꯅꯕꯒꯤ ꯇꯥꯟꯖꯥꯗꯣ ꯂꯧꯕꯤꯌꯨ ꯍꯥꯏꯗꯅ ꯑꯩꯈꯣꯏ ꯏꯕꯣꯌꯥꯏꯃ ꯁꯨꯃꯥꯡ ꯂꯤꯂꯥ ꯁꯪꯂꯦꯟꯗꯒꯤ ꯑꯩꯈꯣꯏ ꯑꯣꯖꯥ ꯅꯕ ꯋꯥꯔꯦꯞꯄ ꯄꯗꯃꯁ꯭ꯔꯤ ꯆꯍꯤ 80 ꯇꯛ ꯂꯧꯅ ꯁꯨꯔꯕ, ꯍꯌꯦꯡꯗꯒꯤꯗꯤ 81ꯒꯤ ꯈꯣꯡ ꯊꯥꯡꯖꯤꯟꯕ ꯍꯧꯔꯒꯗꯕ ꯑꯣꯖꯥ ꯑꯁꯤꯒꯤꯗꯃꯛꯇ ꯑꯩꯈꯣꯏꯅ ꯄꯥꯡꯊꯣꯛꯆꯔꯤꯕ ꯑꯦꯔꯦꯟꯖꯃꯦꯟ ꯑꯁꯤ ꯌꯦꯡꯕꯤꯕꯒ ꯂꯣꯏꯅꯅ ꯍꯌꯦꯡ ꯃꯄꯨꯡ ꯐꯥꯕ ꯑꯃꯨꯛ ꯎꯠꯆꯒꯗꯧꯔꯤꯕ, ꯇꯧꯖꯒꯗꯧꯔꯤꯕ ꯑꯣꯖꯥ ꯑꯁꯤꯗ ꯁꯨꯡꯁꯣꯏ ꯁꯣꯏꯗꯅ ꯂꯥꯛꯄꯤꯌꯨ꯫ ꯏꯕꯣꯌꯥꯏꯃ ꯁꯪꯂꯦꯟꯗ ꯑꯩꯈꯣꯏ ꯊꯧꯔꯥꯡ ꯇꯧꯗꯨꯅ ꯂꯩꯖꯔꯦ꯫ ꯑꯗꯨꯅ ꯁ꯭ꯇꯦꯖꯁꯦ ꯍꯥꯡꯅ ꯊꯝꯖꯔꯤꯁꯦ ꯍꯌꯦꯡ SOP ꯉꯥꯛꯅ ꯆꯠꯄ ꯌꯥꯅꯅꯕꯒꯤꯗꯃꯛꯇ ꯊꯧꯔꯥꯡ ꯇꯧꯕꯤꯌꯨ ꯍꯥꯏꯗꯅ ꯃꯌꯥꯝ ꯄꯨꯝꯅꯃꯛꯀꯤ ꯃꯐꯝꯗ, ꯏꯔꯩꯆꯥ ꯈ꯭ꯋꯥꯏ ꯀꯤꯕꯤꯛꯀꯤ ꯃꯐꯝꯗ ꯑꯣꯖꯥꯕꯨ ꯅꯨꯡꯁꯤꯖꯕ ꯁꯥꯇ꯭ꯔ ꯁꯥꯇ꯭ꯔꯤ ꯑꯩꯈꯣꯏ ꯃꯌꯥꯝꯅ ꯍꯥꯏꯖꯔꯤ꯫ ꯍꯌꯦꯡꯁꯦ ꯑꯣꯖꯥꯒꯤ ꯃꯄꯣꯛ ꯀꯨꯝꯑꯣꯟꯒꯤ ꯆꯍꯤ 80 ꯁꯨꯔꯛꯄꯒꯤ ꯕꯥꯔꯊꯗꯦ ꯁꯦꯂꯦꯕ꯭ꯔꯦꯁꯟ ꯃꯄꯣꯛ ꯀꯨꯝꯑꯣꯟ ꯄꯥꯡꯊꯣꯛꯅꯅꯕꯒꯤꯗꯃꯛꯇ ꯇꯧꯖꯔꯤꯕꯅꯤ꯫ ꯑꯩꯈꯣꯏꯅ ꯃꯥꯡꯗ ꯎꯠꯆꯔꯤꯕ, ꯊꯝꯖꯔꯤꯕ ꯄꯨꯝꯅꯃꯛꯁꯤꯡꯁꯦ ꯍꯌꯦꯡ ꯑꯣꯖꯥꯒꯤꯗꯃꯛꯇ ꯑꯩꯈꯣꯏ ꯃꯌꯥꯝꯅ ꯊꯋꯥꯏ ꯍꯛꯆꯥꯡ ꯌꯥꯎꯅ ꯎꯠꯆꯕ ꯃꯐꯝ ꯑꯃꯅꯤ꯫ ꯌꯥꯔꯦ꯫